ꯏꯃꯥꯒꯤ ꯆꯥꯛꯈꯨꯝꯅ ꯃꯌꯥꯝꯕꯨ ꯈꯨꯔꯨꯝꯖꯔꯤ꯫ ꯐ꯭ꯔꯦꯟ, ꯉꯁꯤꯗꯤ ꯉꯥ ꯀꯧꯇꯥ ꯊꯣꯡꯕꯒꯤ ꯚꯤꯗꯤꯑꯣꯅꯤ ꯑꯩꯅ ꯁꯦꯝꯖꯔꯤꯕꯁꯦ꯫ ꯉꯥ ꯀꯧꯇꯥꯁꯦ ꯌꯥꯝ ꯍꯥꯎꯅ, ꯌꯥꯝ ꯊꯨꯕ ꯃꯑꯣꯡꯗ ꯀꯃꯥꯏꯅ ꯊꯣꯡꯗꯒꯦ ꯍꯥꯏꯕꯗꯣ, ꯑꯗꯨꯒꯤ ꯅꯤꯌꯣꯝꯅꯤ꯫ ꯉꯁꯤꯗꯤ ꯑꯩꯒꯤ ꯚꯤꯗꯤꯑꯣꯁꯦ ꯂꯣꯏꯕ ꯐꯥꯎꯕ ꯌꯦꯡꯕꯤꯌꯨ꯫ ꯑꯗꯣ ꯑꯩꯅ ꯍꯧꯖꯤꯛ ꯃꯁꯤ ꯊꯣꯡꯅꯕꯒꯤꯗꯃꯛꯇ ꯑꯂꯨ ꯆꯥꯎꯔꯞ ꯇꯧꯕ ꯑꯅꯤꯈꯛ ꯃꯀꯨ ꯈꯣꯛꯇꯣꯛꯂꯒ ꯃꯁꯨꯡ ꯃꯔꯤ ꯊꯣꯛꯅ ꯈꯥꯏꯗꯣꯛꯆꯔꯦ꯫ ꯑꯗꯨꯒ ꯀꯨꯀꯔꯁꯤꯗ ꯈꯥꯃꯦꯟ ꯑꯁꯤꯟꯕ ꯑꯅꯤ ꯑꯃꯒꯀꯣ, ꯏꯁꯤꯡ ꯒ꯭ꯂꯥꯁ ꯑꯃꯒ ꯍꯥꯞꯆꯔꯦ꯫ ꯑꯗꯣꯝꯅ ꯃꯤ ꯌꯥꯝꯕꯒꯤ ꯃꯇꯨꯡ ꯏꯟꯅ ꯃꯌꯥꯟꯁꯤꯡꯁꯦ ꯍꯥꯞꯄꯤꯌꯨ꯫ ꯑꯩꯅ ꯍꯧꯖꯤꯛ ꯒ꯭ꯌꯥꯁꯇ ꯀꯨꯀꯔ ꯊꯥꯡꯒꯠꯂꯕ ꯃꯇꯨꯡ, ꯀꯨꯀꯔ ꯑꯁꯤ ꯑꯅꯤꯔꯛꯇꯪ ꯀꯥꯝꯍꯟꯖꯔꯦꯀꯣ꯫ ꯑꯗꯨꯒ ꯃꯁꯥꯒꯤ ꯃꯅꯤꯟꯁꯦ ꯑꯗꯨꯝ ꯃꯊꯟꯇ ꯊꯣꯛꯄ ꯂꯣꯏꯔꯕ ꯃꯇꯨꯡ, ꯑꯩꯅ ꯀꯨꯀꯔꯁꯦ ꯍꯥꯡꯗꯣꯛꯆꯔꯦ꯫ ꯑꯂꯨꯒ ꯈꯥꯃꯦꯟ ꯑꯁꯤꯟꯕꯒꯁꯤ ꯐꯖꯅ ꯃꯨꯜꯂꯦ꯫ ꯑꯗꯣ ꯃꯁꯤ ꯑꯩꯈꯣꯏ ꯈꯨꯠꯅ ꯄꯥꯏꯕ ꯉꯝꯕꯒꯤ ꯆꯥꯡꯐꯥꯎ ꯏꯪꯍꯜꯂ ꯊꯝꯃꯁꯤꯀꯣ꯫ ꯑꯗꯨꯒ ꯁꯣꯝꯗꯅ ꯑꯃꯨꯛ ꯑꯩꯅ ꯉꯁꯥꯏꯒꯤ ꯇꯤꯟ ꯐꯤꯁ ꯉꯥ ꯀꯧꯇꯥꯁꯦ ꯂꯧꯖꯔꯦꯀꯣ꯫ ꯑꯩ ꯉꯥ ꯀꯧꯇꯥꯁꯦ ꯃꯆꯥꯅꯦ ꯑꯩꯅ ꯂꯧꯖꯔꯤꯕꯁꯦ꯫ ꯑꯗꯣ ꯃꯁꯤꯒꯤ ꯃꯈꯨꯝꯁꯦ ꯀꯃꯥꯏꯅ ꯈꯣꯛꯇꯒꯦ ꯍꯥꯏꯕꯗꯣꯀꯣ, ꯁꯨꯃꯥꯏꯅ ꯊꯥꯡ ꯁꯣꯔꯤ ꯑꯃ ꯄꯥꯏꯕꯤꯔꯒ ꯃꯥꯒꯤ ꯍꯦꯟꯗꯜ ꯑꯃ ꯌꯥꯎꯔꯤꯕꯁꯦ ꯁꯨꯃꯥꯏꯅ ꯏꯟꯈꯠꯂꯒꯅꯦ, ꯁꯨꯃꯥꯏꯅ ꯆꯤꯡꯈꯠꯄꯤꯌꯨ꯫ ꯑꯗꯣ ꯆꯤꯡꯈꯠꯄꯗ ꯂꯥꯛꯇ꯭ꯔꯒꯗꯤ ꯑꯩꯈꯣꯏ ꯍꯣꯔꯤꯕ ꯃꯈꯨꯟꯗꯨꯗ ꯊꯥꯡ ꯁꯣꯔꯤꯅ ꯏꯟꯁꯤꯜꯂꯒ ꯐꯀꯠꯄꯤꯌꯣꯕꯀꯣ꯫ ꯃꯥꯒꯤ ꯃꯥꯒꯤ ꯅꯨꯡꯉꯥꯏꯕ ꯅꯤꯌꯣꯝ ꯍꯥꯏꯕꯗꯨꯅꯤꯀꯣ꯫ ꯑꯗꯣ ꯃꯁꯤ ꯑꯃꯨꯛ ꯃꯍꯤꯁꯦ ꯑꯩꯅ ꯇꯣꯉꯥꯟꯅ ꯈꯥꯏꯗꯣꯛꯆꯔꯦꯀꯣ꯫ ꯃꯍꯤꯁꯤꯒ ꯃꯄꯪꯁꯤꯒ ꯁꯨꯃꯥꯏꯅ ꯇꯧꯗꯅ ꯈꯥꯏꯗꯣꯛꯑꯒ ꯊꯝꯕꯤꯔꯣ꯫ ꯑꯗꯨꯒ ꯉꯁꯥꯏꯒꯤ ꯈꯥꯃꯦꯟ ꯑꯁꯤꯟꯕꯗꯣ ꯑꯩꯈꯣꯏ ꯇꯦꯝꯄꯔꯦꯆꯔꯁꯦ ꯏꯪꯊꯔꯦꯕꯀꯣ꯫ ꯑꯗꯣ ꯃꯁꯤ ꯃꯀꯨꯁꯦ ꯈꯣꯛꯇꯣꯛꯆꯔꯦ ꯑꯩꯅ꯫ ꯑꯗꯨꯒ ꯑꯃꯨꯛ ꯊꯥꯡꯁꯤꯅꯅꯦ ꯁꯨꯃꯥꯏꯅ ꯀꯛꯊꯠꯄꯤꯔꯣꯕꯀꯣ, ꯈꯔ ꯀꯨꯞꯇꯛꯅ ꯑꯗꯨꯝ꯫ ꯑꯗꯨꯒ ꯑꯩꯅ ꯍꯧꯖꯤꯛ ꯒ꯭ꯌꯥꯁ ꯔꯣꯝꯗ ꯆꯠꯇꯨꯅ ꯈꯥꯡꯁꯦ ꯊꯥꯡꯀꯠꯂꯦ꯫ ꯑꯗꯨꯒ ꯊꯥꯎꯁꯦ ꯑꯩꯒꯤꯁꯦ ꯍꯪꯒꯥꯝ ꯊꯥꯎꯅꯤꯀꯣ꯫ ꯃꯁꯤꯗ ꯇꯦꯖꯄꯥꯠ ꯑꯃ, ꯖꯤꯔꯥ ꯍꯥꯐ ꯇꯤ ꯁ꯭ꯄꯨꯟ, ꯑꯗꯨꯒ ꯃꯣꯔꯣꯛ ꯑꯇꯦꯛꯄ ꯈꯔ, ꯇꯤꯜꯍꯧ ꯃꯁꯤ ꯍꯥꯞꯆꯤꯟꯖꯔꯦ꯫ ꯑꯗꯣ ꯇꯤꯜꯍꯧꯁꯦ ꯌꯥꯔꯤꯕ ꯃꯈꯩ ꯑꯦꯟꯁꯥꯡ ꯊꯣꯡꯕꯗ ꯇꯤꯜꯍꯧꯁꯦ ꯈꯔ ꯑꯗꯨꯝ ꯃꯨꯜꯂꯞꯅ ꯉꯧꯕꯤꯌꯣꯕꯀꯣ꯫ ꯑꯗꯣ ꯇꯤꯜꯍꯧꯁꯦ ꯈꯤꯇꯪ ꯃꯨꯟꯖꯜꯂꯛꯄ ꯃꯇꯝꯗ ꯁꯤꯡꯒ ꯆꯅꯝꯒ ꯑꯁꯨꯕꯁꯦ ꯍꯥꯞꯆꯤꯟꯕꯤꯔꯣ꯫ ꯁꯤꯡꯒ ꯆꯅꯝꯒ ꯑꯁꯨꯕꯁꯦ ꯍꯥꯟꯅ ꯍꯥꯞꯆꯤꯜꯂꯒꯗꯤ ꯀꯥꯕ ꯍꯥꯟꯖꯜꯂꯤꯀꯣ꯫ ꯑꯗꯣ ꯀꯥꯔꯒꯗꯤ ꯈꯥꯒꯅꯦꯕ꯫ ꯑꯗꯨꯅ ꯇꯤꯜꯍꯧ ꯍꯥꯟꯅ ꯍꯥꯞꯆꯤꯟꯕꯤꯌꯨ꯫ ꯑꯩꯅ ꯍꯧꯖꯤꯛ ꯇꯤꯜꯍꯧ ꯃꯅꯥ ꯑꯁꯪꯕꯁꯦ ꯍꯥꯞꯆꯤꯟꯖꯔꯦꯀꯣ꯫ ꯍꯧꯖꯤꯛꯇꯤ ꯇꯤꯜꯍꯧ ꯃꯅꯥꯁꯦ ꯑꯗꯨꯝ ꯃꯌꯥꯝ ꯐꯪꯉꯦꯕ, ꯑꯗꯨꯅ ꯑꯗꯨꯝ ꯍꯥꯞꯄꯤꯌꯨ, ꯌꯥꯝ ꯍꯥꯎꯕꯅꯦ꯫ ꯑꯗꯣꯝꯅ ꯅꯥꯀꯨꯞꯄꯤ ꯑꯣꯏꯔꯁꯨ ꯌꯥꯏ, ꯅꯄꯥꯛꯄꯤ ꯑꯣꯏꯔꯁꯨ ꯌꯥꯏ, ꯑꯦꯅꯤ ꯑꯄꯥꯝꯕ, ꯑꯗꯨꯕꯨ ꯑꯩꯗꯤ ꯇꯤꯜꯍꯧ ꯃꯅꯥ ꯑꯁꯪꯕꯁꯦ ꯌꯥꯝ ꯄꯥꯝꯖꯩꯀꯣ꯫ ꯑꯗꯣ ꯃꯁꯤ ꯍꯥꯞꯄꯦ, ꯑꯗꯨꯒ ꯑꯩꯈꯣꯏ ꯖꯤꯔꯥ ꯄꯥꯎꯗꯔ, ꯃꯣꯔꯣꯛ ꯑꯁꯨꯕ, ꯌꯥꯏꯉꯪ, ꯒꯔꯝ ꯃꯁꯥꯂꯥ, ꯃꯁꯤꯁꯤꯡꯁꯦ ꯍꯥꯞꯂꯕ ꯃꯇꯨꯡ ꯐꯖꯅ ꯃꯤꯛꯁ ꯇꯧꯁꯟꯕꯤꯔꯣꯀꯣ꯫ ꯑꯗꯨꯒ ꯉꯥꯏꯍꯥꯛꯇꯪ ꯉꯧꯁꯤ꯫ ꯃꯁꯤ ꯉꯧꯕ ꯃꯇꯝꯗ ꯏꯁꯤꯡ ꯍꯥꯞꯄꯤꯒꯅꯨꯀꯣ, ꯍꯥꯟꯅ ꯑꯗꯨꯝ ꯌꯥꯎꯔꯤꯕ ꯊꯥꯎꯁꯤꯗ ꯉꯧꯕꯤꯒꯗꯕꯅꯤ꯫ ꯑꯗꯨꯒ ꯑꯩꯅ ꯈꯥꯃꯦꯟ ꯑꯁꯤꯟꯕ ꯉꯁꯥꯏ ꯂꯩꯖꯈꯤꯕꯗꯣ, ꯑꯐꯨꯠꯄꯗꯣ ꯍꯥꯞꯆꯤꯟꯖꯔꯦ, ꯊꯨꯝ ꯈꯤꯇꯪ ꯑꯃꯒ꯫ ꯑꯃꯨꯛ ꯐꯖꯅ ꯃꯤꯛꯁ ꯇꯧꯁꯜꯂꯒ ꯉꯧꯔꯁꯤꯀꯣ꯫ ꯑꯩꯈꯣꯏ ꯈꯥꯃꯦꯟ ꯑꯁꯤꯟꯕꯁꯦ ꯐꯨꯠꯂꯕꯅꯤꯅ ꯍꯥꯟꯅꯗꯒꯤ ꯃꯨꯜꯂꯒ ꯂꯩꯔꯕꯅꯤ, ꯑꯗꯨꯒ ꯑꯦꯟꯁꯥꯡꯁꯦ ꯉꯧꯕꯗ ꯑꯩꯈꯣꯏ ꯌꯥꯝ ꯁꯥꯡꯅ ꯃꯇꯝꯁꯨ ꯆꯪꯉꯔꯣꯏ, ꯑꯂꯨꯁꯨ ꯑꯐꯨꯠꯄ ꯑꯣꯏꯔꯕꯅꯤꯅꯀꯣ꯫ ꯃꯈꯨꯝꯁꯦ ꯃꯤꯅꯤꯠ 1ꯃꯨꯛ ꯈꯨꯝꯂꯕ ꯃꯇꯨꯡꯀꯣ, ꯑꯩ ꯍꯥꯡꯗꯣꯛꯆꯔꯤ꯫ ꯑꯗꯣ ꯃꯁꯤ ꯈꯥꯃꯦꯟ ꯑꯁꯤꯟꯕꯁꯦ ꯈꯔ ꯅꯝꯃ ꯅꯝꯃꯒꯀꯣ ꯃꯤꯛꯁ ꯇꯧꯁꯟꯕꯤꯌꯨ꯫ ꯑꯗꯨꯒ ꯑꯃꯨꯛ ꯑꯩꯅ ꯉꯁꯥꯏꯒꯤ ꯑꯂꯨ ꯑꯐꯨꯠꯄꯗꯣ ꯍꯥꯞꯆꯤꯜꯂꯦ꯫ ꯑꯗꯨꯒ ꯑꯩꯈꯣꯏꯒꯤ ꯉꯥ ꯀꯧꯇꯥꯒꯤ ꯃꯍꯤ ꯈꯥꯏꯗꯣꯛꯈꯤꯕꯗꯣ ꯑꯗꯨꯁꯨ ꯍꯥꯞꯆꯤꯟꯖꯔꯦ꯫ ꯃꯁꯤ ꯉꯥꯁꯦ ꯃꯍꯤꯁꯦ ꯁꯨꯃꯥꯏꯅ ꯉꯧꯕ ꯀꯥꯟꯁꯤꯗ ꯍꯥꯞꯍꯧꯕꯁꯤꯅꯀꯣ, ꯑꯩꯈꯣꯏꯒꯤ ꯉꯁꯥꯏꯒꯤ ꯑꯂꯨ ꯃꯁꯥꯂꯥꯁꯤꯡꯁꯤꯗ ꯃꯍꯤꯗꯣ ꯆꯨꯞꯁꯤꯜꯂꯒ ꯑꯦꯟꯁꯥꯡꯁꯦ ꯌꯥꯝ ꯍꯥꯎꯕ ꯍꯦꯜꯍꯜꯂꯦꯕ꯫ ꯑꯗꯣꯝꯁꯨꯅꯦ ꯀꯩꯒꯨꯝꯕ ꯀꯥꯟꯗ ꯌꯥꯝ ꯊꯨꯁꯨ ꯊꯨꯅꯤꯡꯕ, ꯍꯥꯎꯁꯨ ꯍꯥꯎꯕ ꯉꯥ ꯀꯧꯇꯥꯁꯦ ꯊꯣꯡꯕꯒꯤ ꯅꯤꯌꯣꯝꯁꯦ ꯑꯩꯒꯤꯁꯦ ꯇꯧꯕꯤꯌꯨ, ꯌꯥꯝ ꯍꯥꯎꯕꯅꯤꯀꯣ꯫ ꯍꯥꯎꯔꯦ ꯈꯪꯉꯀꯥꯟꯗ ꯑꯗꯣꯝꯒꯤ ꯃꯐꯝꯗ ꯑꯩꯅ ꯁꯤꯌꯥꯔ ꯇꯧꯖꯕꯅꯤ꯫ ꯑꯗꯣ ꯃꯁꯤ ꯐꯖꯅ ꯃꯤꯛꯁ ꯇꯧꯁꯟꯕꯤꯔꯣꯀꯣ꯫ ꯑꯗꯨꯒ ꯑꯩꯈꯣꯏꯒꯤ ꯑꯣꯛꯀꯗꯕ ꯆꯥꯡꯗꯅꯦ ꯑꯗꯣꯝꯅ ꯃꯍꯤꯁꯦ ꯍꯥꯞꯆꯤꯟꯕꯤꯔꯣ꯫ ꯃꯅꯝꯁꯨ ꯌꯥꯝ ꯅꯨꯡꯁꯤꯔꯦ ꯍꯧꯖꯤꯛꯁꯦ꯫ ꯑꯗꯨꯒ ꯑꯩꯅ ꯑꯃꯨꯛ ꯑꯩꯈꯣꯏ ꯃꯤꯅꯤꯠ 2ꯃꯨꯛ ꯑꯃꯨꯛ ꯁꯧꯍꯟꯖꯔꯦꯀꯣ꯫ ꯌꯥꯝ ꯀꯟꯅ ꯁꯧꯒꯠꯂꯛꯑꯦ꯫ ꯑꯗꯨꯒ ꯑꯃꯨꯛ ꯑꯩꯅ ꯉꯥ ꯀꯧꯇꯥꯁꯦ ꯌꯥꯝ ꯍꯥꯟꯅ ꯐꯥꯁ ꯑꯣꯏꯅ ꯍꯥꯞꯆꯤꯟꯕꯤꯒꯅꯨꯀꯣ, ꯂꯣꯏ ꯀꯥꯏꯈꯤꯅꯦꯕ꯫ ꯑꯩꯅ ꯍꯧꯖꯤꯛ ꯍꯥꯞꯆꯤꯟꯖꯔꯦꯀꯣ꯫ ꯉꯁꯥꯏ ꯃꯄꯪ ꯈꯥꯏꯗꯣꯛꯑ ꯊꯝꯈꯤꯕꯗꯣ꯫ ꯍꯧꯖꯤꯛꯀꯥꯟꯒꯤ ꯉꯥ ꯀꯧꯇꯥ ꯃꯆꯥꯁꯦꯀꯣ, ꯇꯤꯟ ꯐꯤꯁ ꯃꯆꯥꯅꯦ ꯑꯩꯒꯤꯁꯦ, ꯑꯗꯨꯅ ꯃꯆꯥ ꯄꯤꯁꯁꯦ ꯌꯥꯝ ꯆꯥꯎꯗꯦ꯫ ꯑꯗꯣꯝꯒꯤ ꯃꯐꯝꯗ ꯑꯆꯧꯕꯗꯣ ꯂꯩꯔꯒꯗꯤ ꯇꯧꯕꯤꯌꯨꯀꯣ꯫ ꯑꯩꯈꯣꯏꯅ ꯑꯉꯥꯡ ꯑꯣꯏꯔꯤꯉꯩꯗꯒ ꯆꯥꯕꯗꯤ ꯇꯤꯟ ꯐꯤꯁ ꯑꯩꯈꯣꯏ ꯃꯆꯥꯁꯦ ꯑꯣꯏꯔꯒꯁꯨꯅꯦ, ꯑꯩꯈꯣꯏꯒꯤ ꯉꯥꯒꯤ ꯄꯤꯁꯁꯤꯗꯤ ꯑꯗꯨꯝ ꯑꯆꯧ ꯑꯆꯧꯕ ꯌꯥꯎꯔꯛꯏ, ꯍꯧꯖꯤꯛꯀꯥꯟꯗꯤ ꯌꯥꯎꯗ꯭ꯔꯦꯕ꯫ ꯅꯝꯒꯗꯕ ꯆꯥꯡꯗ ꯊꯨꯝ ꯊꯥꯛꯆꯤꯟꯖꯔꯦ, ꯑꯗꯨꯒ ꯃꯈꯨꯝꯁꯦ ꯉꯥꯏꯍꯥꯛꯇꯪꯒ ꯈꯨꯝꯃꯒ ꯁꯧꯍꯟꯈꯤꯁꯤꯀꯣ꯫ ꯑꯗꯣ ꯑꯩꯅ ꯍꯧꯖꯤꯛ ꯃꯈꯨꯝꯁꯦ ꯍꯥꯡꯗꯣꯛꯆꯔꯦ ꯃꯤꯅꯤꯠ 1ꯃꯨꯛ ꯁꯧꯔꯕ ꯃꯇꯨꯡꯗ, ꯑꯗꯨꯒ ꯐꯖꯅ ꯃꯤꯛꯁ ꯇꯧꯁꯤꯟꯖꯔꯦꯀꯣ꯫ ꯃꯍꯤꯁꯦ ꯍꯣꯏ, ꯑꯗꯣꯝꯒꯤꯕꯨꯗꯤ ꯑꯄꯥꯝꯕꯅꯤ, ꯃꯍꯤ ꯂꯥꯡꯅ ꯆꯥꯕ, ꯅꯪꯅ ꯆꯥꯕ, ꯑꯗꯨꯕꯨ ꯉꯥ ꯀꯧꯇꯥ ꯊꯣꯡꯕ ꯃꯇꯝꯗ ꯌꯥꯝꯅꯁꯨ ꯃꯍꯤꯁꯦ ꯂꯥꯡꯍꯟꯕꯤꯒꯅꯨ, ꯅꯪꯁꯨ ꯌꯥꯝ ꯅꯪꯍꯟꯕꯤꯒꯅꯣꯕꯀꯣ꯫ ꯆꯥꯡ ꯑꯃꯗ ꯇꯧꯕꯤꯌꯣ꯫ ꯑꯗꯨꯒ ꯐꯗꯤꯒꯣꯝꯗꯤ ꯁꯣꯏꯗꯅ ꯊꯥꯛꯄꯤꯌꯨꯀꯣ꯫ ꯐꯗꯤꯒꯣꯝ ꯊꯥꯛꯄꯒꯤ ꯃꯍꯥꯎꯁꯤꯗꯤ ꯀꯔꯤꯗꯩ ꯀꯔꯤ ꯍꯥꯏꯔꯨꯅꯤ, ꯈꯨꯍꯥꯎ ꯑꯃꯅꯤ꯫ ꯑꯗꯣꯝꯁꯨ ꯑꯩꯒꯤ ꯅꯤꯌꯣꯝꯁꯤꯗ ꯁꯣꯏꯗꯅꯅꯦ ꯉꯥ ꯀꯧꯇꯥ ꯊꯣꯡꯕꯁꯦ ꯊꯣꯡꯕꯤꯌꯨ, ꯌꯥꯝ ꯍꯥꯎꯕꯅꯤ꯫ ꯑꯩꯒꯤ ꯆꯦꯅꯦꯜ ꯑꯁꯤ ꯁꯕꯁꯀ꯭ꯔꯥꯏꯕ ꯇꯧꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯌꯨ, ꯕꯦꯜ ꯑꯥꯏꯀꯟꯗꯨ ꯅꯝꯕꯤꯔꯝꯃꯨ, ꯂꯥꯏꯛ ꯇꯧꯕꯤꯌꯨ꯫ ꯑꯩꯒꯤ ꯉꯁꯤꯒꯤ ꯃꯊꯦꯜꯁꯤ ꯃꯣꯔꯣꯛ ꯃꯦꯠꯄ ꯑꯃ, ꯀꯣꯠꯅꯕ ꯀꯣꯕꯤꯒ ꯍꯋꯥꯏ ꯑꯁꯥꯡꯕꯤꯒ, ꯑꯗꯨꯒ ꯁꯂꯥꯗ ꯑꯃ, ꯑꯗꯨꯒ ꯉꯥ ꯀꯧꯇꯥ ꯊꯣꯡꯕꯁꯤꯃꯀꯣ꯫ ꯌꯥꯝ ꯍꯥꯎꯋꯦ ꯃꯁꯦ, ꯑꯗꯣꯝꯁꯨ ꯁꯣꯏꯗꯅ ꯇ꯭ꯔꯥꯏ ꯇꯧꯕꯤꯌꯨ꯫ ꯃꯊꯪꯒꯤ ꯚꯤꯗꯤꯑꯣ ꯑꯗꯣꯝꯗ ꯌꯥꯝ ꯐꯥꯔꯁ ꯑꯣꯏꯅ ꯐꯪꯅꯕꯒꯤꯗꯃꯛꯇ ꯕꯦꯜ ꯑꯥꯏꯀꯟꯗꯨꯃ ꯅꯝꯕꯤꯕꯗꯤ ꯀꯥꯎꯕꯤꯔꯝꯒꯅꯨ, ꯁꯣꯏꯗꯅ ꯅꯝꯕꯤꯔꯝꯃꯨ꯫ ꯑꯗꯣꯝꯅ ꯑꯩꯒꯤ ꯚꯤꯗꯤꯑꯣꯁꯤ ꯌꯦꯡꯕꯤꯕꯒꯤꯗꯃꯛꯇ ꯑꯗꯣꯝꯕꯨ ꯊꯥꯒꯠꯆꯔꯤ꯫ Thank you.